ꯑꯩꯁꯨ ꯅꯪꯒꯤ ꯅꯪꯁꯨ ꯑꯩꯒꯤ ꯍꯥꯏꯅ ꯂꯩꯅꯁꯤꯀꯣ ꯑꯗꯨꯗꯤ ꯀꯩꯅꯣꯝꯇ ꯀꯧꯔꯣ ꯀꯩꯅꯣ ꯀꯩ ꯀꯧꯔꯣ ꯍꯥꯏꯅꯣ ꯑꯗꯨꯕꯨꯔꯣ ꯃꯈꯣꯏ ꯃꯄꯥ ꯍꯥꯏꯅ ꯑꯝꯇ ꯀꯧꯔꯣꯕ ꯍꯩꯕ꯭ꯔꯥ ꯌꯦꯡꯒꯦ ꯆꯣꯍꯦ ꯑꯗꯨꯕꯨ ꯋꯥꯅꯤꯅ ꯃꯤ ꯏꯀꯥꯏꯖꯩ ꯂꯨꯐꯥꯎ ꯂꯨꯍꯣꯡꯗ꯭ꯔꯤ ꯇꯨꯀꯠꯆꯗ꯭ꯔꯥ ꯌꯦꯡꯉꯨꯅꯦ ꯑꯩꯈꯣꯏ ꯃꯈꯣꯏ ꯍꯟꯅꯨꯕꯁꯤ ꯅꯪꯀꯣ ꯑꯩꯅ ꯍꯥꯏꯔꯤꯁꯤꯅꯤ ꯐꯥꯒꯤ ꯅꯠꯇꯦ ꯀꯧꯔꯣ ꯍꯥꯏꯕ ꯍꯩꯕ꯭ꯔꯥ ꯌꯦꯡꯗꯣꯏꯅꯦ ꯍꯩꯇ꯭ꯔꯗꯤ ꯑꯩꯅ ꯇꯝꯕꯤꯗꯣꯏꯅꯦ ꯑꯁ ꯑꯩ ꯍꯩꯇꯦ ꯏꯀꯥꯏꯖꯩ ꯉꯝꯃꯔꯣꯏ ꯑꯗꯣ ꯀꯩꯒꯤꯅꯣꯕ ꯁꯤ ꯀꯧꯔꯛꯑꯣ ꯍꯥꯏꯁꯤꯅ ꯀꯩꯒꯤꯅꯣꯕ ꯉꯝꯗꯕ ꯌꯥꯔꯣꯏ ꯑꯗꯨꯕꯨꯔꯣ ꯍꯌꯦꯡꯋꯥꯏꯅꯦ ꯀꯧꯕꯗꯅꯦ ꯍꯩꯅꯕ ꯍꯥꯏꯗꯤ ꯍꯧꯖꯤꯛꯇꯒꯤ ꯇꯝꯍꯧꯔꯗꯤ ꯂꯥꯏꯅ ꯀꯧꯔꯦꯗꯅ ꯍꯌꯦꯡꯋꯥꯏꯗꯤ ꯌꯦꯡꯉꯣ ꯅꯪꯅ ꯍꯌꯦꯡ ꯍꯩꯇꯕꯤꯗꯒ ꯃꯣꯏ ꯄꯥꯕꯨꯡ ꯀꯥꯏꯅ ꯀꯧꯔꯛꯂꯗꯤ ꯏꯆꯥꯁꯤꯡꯅ ꯅꯣꯛꯅꯈꯤꯔꯣꯏꯗ꯭ꯔꯥ ꯃꯃꯥꯒ ꯄꯄꯥꯒꯁꯤ ꯌꯥꯝ ꯅꯨꯡꯁꯤꯅꯔꯛꯇꯕ ꯃꯥꯜꯂꯤ ꯃꯤꯡ ꯀꯧꯅꯕ ꯐꯥꯎ ꯐꯖꯅ ꯀꯧꯅꯗꯦ ꯍꯩꯇꯦ ꯍꯥꯏꯅ ꯏꯆꯥꯉꯩꯅ ꯅꯣꯛꯅꯔꯛꯂꯗꯤ ꯏꯕꯥꯅꯤ ꯆꯣꯞꯂꯣꯏꯗ꯭ꯔꯥ ꯌꯦꯡꯉꯣꯕ ꯅꯪꯁꯨ ꯈꯜꯂꯒ ꯑꯝꯇ ꯑꯁ ꯗꯝꯆꯥ ꯅꯪꯀꯣ ꯌꯥꯝ ꯇꯥꯅꯤꯡꯗꯦ ꯌꯥꯝ ꯄꯛꯇꯦ ꯅꯪ ꯉꯥꯛꯇ ꯇꯨꯝꯃꯨꯔ ꯆꯠꯂꯣ ꯍꯣ ꯑꯩꯈꯣꯏꯗꯤ ꯇꯨꯝꯅꯤꯡꯗ꯭ꯔꯤꯌꯦ ꯇꯨꯝꯒꯤꯔꯣꯏ ꯅꯪ ꯇꯨꯝꯃꯨꯔꯣꯆꯣ ꯑꯣ ꯐꯔꯦ ꯀꯩꯅꯣ ꯑꯗꯨꯗꯤ ꯇꯨꯝꯃꯨꯔꯒꯦ ꯀꯣꯜ ꯀꯛꯂꯒꯦꯀꯣ ꯑꯗꯨꯗꯤ ꯀꯛꯇ ꯀꯛꯎ ꯅꯪ ꯅꯨꯡꯉꯥꯏꯅꯤ ꯅꯪ ꯀꯩꯗꯧꯒꯦ ꯌꯦꯡꯉꯣꯕ ꯀꯩꯗꯧꯗꯣꯏꯕ ꯀꯩꯗꯧꯗꯣꯏꯅꯣꯕ ꯌꯥꯔꯦ ꯂꯩꯖ ꯅꯪ ꯑꯩꯅ ꯍꯥꯏ ꯋꯥꯗꯣ ꯐꯥꯒꯤ ꯇꯥꯊꯣꯛꯂꯅꯨ ꯁꯠꯀꯣ ꯀꯧꯔꯛꯑꯣꯕ ꯑꯗꯨꯒ ꯅꯪ ꯇꯨꯝꯅꯤꯡꯂꯁꯨ ꯇꯨꯝꯖꯔꯣ ꯑꯁ ꯗꯝꯆꯥ ꯑꯩ ꯍꯩꯔꯣꯏ ꯍꯥꯏꯕ ꯏꯀꯥꯏꯖꯩ ꯑꯗꯨꯏꯅꯦ ꯑꯩꯈꯣꯏ ꯇꯨꯝꯒꯤꯔꯣꯏ ꯌꯥꯝ ꯋꯥꯠꯆꯔꯤ ꯋꯥꯔꯤꯒ ꯁꯥꯟꯅꯗꯧꯕ ꯀꯅꯥꯒ ꯅꯠꯇꯦ ꯀꯅꯥꯒ ꯋꯥꯔꯤ ꯁꯥꯟꯅꯗꯣꯏꯅꯣꯕ ꯀꯅꯥꯒꯅꯣꯕ ꯀꯔꯤꯅꯣ ꯇꯥꯅꯤꯡꯗꯦ ꯁꯠ ꯍꯥꯏꯔꯣ ꯅꯪ ꯀꯅꯥꯒ ꯋꯥꯔꯤ ꯁꯥꯟꯅꯗꯣꯏꯅꯣ ꯁꯠ ꯍꯥꯏꯔꯣ ꯀꯩꯅꯣ ꯗꯝꯆꯥ ꯑꯩ ꯑꯃꯨꯛ ꯀꯅꯥꯒ ꯋꯥꯔꯤ ꯁꯥꯟꯅꯍꯧꯗꯣꯔꯤꯒꯦ ꯑꯩꯗꯤ ꯗꯝꯆꯥꯒ ꯋꯥꯔꯤ ꯁꯥꯟꯅꯗꯧꯕ ꯌꯥꯝ ꯋꯥꯠꯂꯤ ꯍꯥꯏꯕꯅꯤ ꯑꯗꯨꯒ ꯀꯩꯅꯣ ꯗꯝꯆꯥ ꯅꯪꯅ ꯍꯥꯏꯗꯨꯅ ꯑꯩꯗꯤ ꯅꯨꯄꯥ ꯀꯅꯥꯝꯇꯁꯨ ꯀꯣꯏꯗꯦ ꯑꯩꯒꯤꯗꯤ ꯗꯝꯆꯥ ꯈꯛꯇꯅꯤ ꯑꯩꯒꯤ ꯑꯍꯥꯟꯕꯁꯨ ꯑꯔꯣꯏꯕꯁꯨ ꯄꯨꯝꯅꯃꯛ ꯑꯣꯏꯒꯗꯣꯔꯤꯕꯅꯤ ꯇꯣꯝꯊꯤꯟꯗꯨ ꯃꯁꯥꯗ ꯈꯤꯇꯪ ꯏꯀꯥꯏꯔꯞ ꯇꯧꯏ ꯑꯗꯨꯕꯨ ꯑꯇꯩ ꯀꯅꯥ ꯅꯠꯇꯦ ꯑꯩꯒꯤ ꯅꯨꯄꯤ ꯏꯇꯨꯗꯕꯨ ꯍꯥꯏꯅ ꯈꯟꯕꯗꯒꯤ ꯀꯔꯤꯁꯨ ꯈꯟꯖꯤꯜꯂꯨꯕ ꯇꯧꯗ꯭ꯔꯦ ꯗꯝꯆꯥꯅ ꯅꯨꯡꯁꯤꯗꯅ ꯐꯥꯒꯤ ꯇꯧꯕꯅꯤꯗ ꯑꯩꯁꯨ ꯈꯪꯉꯦ ꯀꯩ ꯈꯪꯂꯤꯅꯣꯕ ꯑꯗꯨꯔꯣ ꯅꯪꯁꯤ ꯅꯨꯄꯥ ꯀꯣꯏꯗꯦ ꯍꯥꯏꯕ ꯑꯣ ꯑꯗꯣ ꯑꯩꯗꯤ ꯀꯣꯏꯅ ꯇꯣꯝꯊꯤꯟ ꯉꯛꯅ ꯀꯅꯥ ꯀꯅꯥꯅꯣ ꯁꯠ ꯍꯥꯏꯔꯣ ꯁꯠ ꯍꯥꯏꯔꯛꯑꯣ ꯅꯨꯄꯥꯗꯣ ꯀꯅꯥꯅꯣ ꯍꯥꯏꯕꯅꯦ ꯀꯩꯅꯣ ꯗꯝꯆꯥ ꯅꯪ ꯉꯥꯎꯔꯕꯣ ꯑꯩ ꯀꯥꯏꯗꯒꯤ ꯀꯅꯥꯒꯤ ꯅꯨꯄꯥꯅꯣꯕ ꯅꯪꯅ ꯍꯧꯖꯤꯛꯇ ꯀꯣꯏ ꯍꯥꯏꯈꯤꯕꯗꯣ ꯑꯗꯨꯗꯣ ꯍꯥꯏꯔꯛꯑꯣ ꯍꯥꯏꯕꯅꯦ ꯍꯥꯏꯔꯛꯑꯣ ꯑꯗꯨ ꯀꯅꯥꯅೋ ꯃꯃꯤꯡ ꯍꯥꯏꯔꯛꯑꯣ ꯃꯁꯤꯗꯤ ꯉꯥꯎꯔꯤꯅ ꯅꯪꯒ ꯑꯩꯒ ꯀꯣꯏꯅꯔꯤꯁꯤꯗꯤ ꯑꯁꯤꯁꯤ ꯍꯥꯏꯕꯅꯦ ꯏꯕꯥꯅꯤꯗꯤ ꯍꯥꯟꯅꯗꯒꯤ ꯀꯣꯏꯅ ꯂꯩꯔꯦ ꯑꯗꯣ ꯅꯪꯅ ꯀꯣꯏꯅꯩ ꯍꯥꯏꯔꯤꯕ ꯅꯨꯄꯥꯗꯣ ꯍꯥꯏꯔꯛꯑෝ ꯍꯥꯏꯕ ꯅꯪꯅꯦ ꯈꯪꯅꯕ꯭ꯔꯥ ꯅꯪꯅꯦ ꯅꯨꯄꯥ ꯍꯩꯗꯣ ꯅꯪ ꯅꯨꯄꯥ ꯅꯠꯇ꯭ꯔꯕꯣ ꯗꯝꯆꯥ ꯅꯠꯇ꯭ꯔꯕꯕ ꯌꯥꯝ ꯄꯛꯇꯤꯌꯦ ꯇꯣꯝꯊꯤꯟ ꯂꯂ ꯇꯧꯅ ꯃꯥꯅꯤ ꯀꯩꯅꯣ ꯑꯩ ꯅꯨꯄꯥꯅꯤ ꯑꯗꯨꯗꯤ ꯏꯕꯥꯅꯤ ꯀꯣꯏꯅꯩ ꯅꯠꯇ꯭ꯔꯥ ꯃꯥꯅꯦ ꯑꯗꯨꯗꯤ ꯅꯪꯁꯨ ꯑꯃ ꯑꯩꯁꯨ ꯑꯃ ꯀꯣꯏꯔꯗ꯭ꯔꯥ ꯍꯥꯏꯗꯤ ꯅꯪꯒ ꯑꯩꯒ ꯀꯣꯏꯅꯔꯕꯅꯤꯅ ꯃꯤꯅ ꯍꯪꯂꯛꯄ ꯃꯇꯝꯗ ꯑꯃ ꯀꯣꯏꯅ ꯍꯥꯏꯗꯣꯏ ꯅꯠꯇ꯭ꯔꯕ ꯆꯨꯝꯗ꯭ꯔꯕ ꯑꯩꯅ ꯍꯥꯏꯁꯦ ꯍꯣꯏ ꯆꯨꯝꯃꯤ ꯄꯨꯛꯆꯥꯎꯒꯤ ꯅꯨꯄꯤ ꯏꯕꯣꯛ ꯄꯤꯁꯛ ꯅꯪ ꯌꯥꯝ ꯍꯩꯔꯦ ꯌꯥꯝ ꯍꯩꯔꯦ ꯋꯥ ꯉꯥꯡꯕꯗꯤ ꯍꯩꯇ꯭ꯔꯗꯤ ꯍꯩꯇꯕ ꯌꯥꯔꯤꯕꯣꯕ ꯍꯌꯦꯡꯋꯥꯏ ꯃꯤꯅꯒ ꯂꯥꯛꯆꯈꯤꯕ ꯌꯥꯄꯣꯟꯇꯦ ꯑꯗꯨꯅ ꯆꯤꯟꯁꯤ ꯕ꯭ꯔꯦꯡ ꯈꯞꯄ ꯇꯝꯕ ꯍꯧꯔꯗꯕꯅꯤ ꯏꯃꯩ ꯃꯅꯤꯄꯨꯔꯒꯤ ꯃꯧꯒꯤ ꯇ꯭ꯔꯦꯅꯤꯡ ꯍꯧꯔꯕꯣꯏꯔꯦ ꯅꯪꯗꯤ ꯍꯌꯦꯡꯋꯥꯏ ꯅꯅꯦꯝꯒ ꯅꯪꯅ ꯂꯣꯏꯅ ꯉꯝꯗꯣꯏꯔꯣ ꯍꯥꯏꯕꯗꯤ ꯅꯪꯁꯦ ꯃꯧ ꯐꯠꯇꯕꯤ ꯑꯣꯏꯗꯣꯏꯔꯕ ꯍꯥꯏꯌꯨꯅꯦ ꯑꯩ ꯑꯗꯨꯒꯨꯝꯕ ꯅꯨꯄꯤꯒ ꯃꯥꯟꯕ꯭ꯔꯥ ꯇꯣ ꯁꯦ ꯑꯩꯈꯣꯏꯗꯤꯅꯦ ꯍꯥꯏꯔꯒ ꯏꯁꯩ ꯁꯛꯂꯛꯏ ꯏꯅꯦꯝ ꯏꯀꯨꯁꯦꯕꯁꯨ ꯏꯈꯨꯠ ꯄꯦꯟꯅ ꯇꯧꯖꯒꯦ ꯃꯔꯝ ꯃꯣꯛꯄ ꯏꯃꯧꯅꯦ ꯅꯨꯃꯤꯠ ꯈꯨꯗꯤꯡ ꯍꯥꯏꯍꯟꯒꯦ ꯑꯣꯀꯦ ꯚꯦꯔꯤ ꯒꯨꯗ ꯑꯗꯨꯃꯥꯏꯅ ꯇꯧꯗꯧꯅꯤꯀꯣ ꯑꯁꯦꯡꯕꯩꯀꯣ ꯃꯥꯏꯕꯤ ꯅꯨꯡꯁꯤꯕꯤꯀꯣ ꯑꯗꯣ ꯗꯝꯆꯥ ꯇꯥꯏ ꯀꯩꯅꯣ ꯑꯗꯨꯝ ꯍꯥꯏꯌꯣ ꯏꯃꯥꯅꯅꯦ ꯃꯈꯥꯗꯤ ꯏꯃꯥꯅ ꯀꯩꯗꯧꯔꯒꯦꯕ ꯍꯥꯏꯔꯛꯑꯣ ꯂꯥꯏꯖ ꯇꯞꯅ ꯀꯤꯅ ꯏꯃꯥꯅ ꯗꯝꯆꯥ ꯑꯩꯈꯣꯏꯅꯤꯒꯤ ꯃꯔꯤꯁꯤ ꯈꯪꯈ꯭ꯔꯦ ꯅꯨꯡꯁꯤꯅꯩ ꯍꯥꯏꯕꯁꯤ ꯀꯃꯥꯏꯅ ꯇꯧꯅ ꯑꯗꯣ ꯑꯩ ꯌꯥꯝꯅ ꯄꯥꯈꯠꯂꯦ ꯂꯥꯏꯖ ꯀꯔꯤꯒꯤ ꯅꯨꯄꯥ ꯅꯠꯇꯗꯧꯅ ꯑꯗꯣ ꯑꯩꯁꯨ ꯈꯪꯗꯦ ꯀꯃꯥꯏꯅ ꯈꯪꯂꯤꯅꯣ ꯍꯥꯏꯕꯗꯣ ꯑꯗꯣ ꯅꯪ ꯅꯣꯏ ꯃꯥꯍꯣꯏꯅ ꯈꯪꯈ꯭ꯔꯕꯅꯤꯅ ꯅꯪ ꯗꯝꯆꯥꯕꯨ ꯊꯥꯗꯣꯛꯂꯝꯗꯣꯏꯔꯥ ꯃꯃꯥ ꯄꯄꯥ ꯈꯣꯏ ꯀꯤꯕꯗꯒꯤ ꯍꯥꯏꯌꯣꯁꯦ ꯑꯝꯇ ꯈꯨꯝꯃꯣ ꯗꯝꯆꯥꯅ ꯈꯜꯂꯤꯗꯣ ꯄꯨꯝꯅꯃꯛ ꯑꯣꯟꯅꯔꯤ
ꯑꯩꯗꯤ ꯗꯥꯝꯆꯥꯒ ꯂꯥꯞꯅꯕ ꯉꯝꯂꯣꯏꯌꯦ, ꯀꯥꯏꯅꯕꯁꯨ ꯉꯝꯂꯣꯏꯌꯦ. ꯑꯩꯅ ꯅꯨꯡꯁꯤꯖꯈꯤꯕꯁꯨ ꯗꯥꯝꯆꯥ ꯈꯛꯇꯅꯤ. ꯑꯗꯨꯅ ꯑꯩ ꯗꯥꯝꯆꯥꯒ ꯀꯥꯏꯅꯕ ꯉꯝꯂꯣꯏꯌꯦ. ꯑꯁꯤ ꯍꯥꯏꯗꯨꯅ ꯃꯤꯠꯂꯨ ꯄꯤꯔꯥꯡ ꯏꯍꯧꯔꯛꯂꯤ. ꯂꯥꯏꯖ, ꯑꯩꯁꯨ ꯅꯪꯕꯨ ꯊꯃꯣꯏ ꯁꯦꯡꯅ ꯅꯨꯡꯁꯤꯌꯦ. ꯅꯪꯕु ꯑꯩꯅ ꯈꯛ ꯀꯩꯗꯧꯅꯨꯡꯗ ꯑꯩꯒꯤ ꯏꯅꯥꯛꯁꯤꯗꯒꯤ ꯂꯥꯞꯊꯣꯛꯍꯟꯅꯤꯡꯗꯤꯌꯦ. ꯑꯗꯨꯅ ꯅꯪ ꯑꯩꯒꯤꯗꯃꯛꯇ ꯂꯦꯞꯄꯤꯌꯨꯀꯣ. ꯑꯩꯁꯨ ꯅꯪꯒꯤꯗꯃꯛꯇ ꯂꯦꯞꯀꯦ, ꯄꯨꯟꯁꯤ ꯆꯨꯞꯄ ꯂꯦꯞꯆꯒꯦ. ꯗꯥꯝꯆꯥ, ꯑꯩꯁꯨ ꯂꯦꯞꯂꯕꯅꯤ ꯄꯨꯟꯁꯤꯁꯤꯒꯤꯗꯃꯛꯇ. ꯂꯥꯛꯅꯤꯡꯕ ꯂꯥꯛꯆꯁꯅꯨ, ꯑꯩ ꯄꯨꯝꯅꯃꯛ ꯃꯥꯌꯣꯛꯅꯒꯅꯤꯌꯦ. ꯄꯨꯝꯅꯃꯛ ꯅꯪ ꯑꯩꯒꯤ ꯅꯨꯡꯁꯤꯕꯅ ꯃꯥꯏꯊꯤꯕ ꯄꯤꯁꯤꯀꯣ ꯗꯥꯝꯆꯥ. ꯑꯗꯣ ꯏꯃꯥꯅ ꯀꯩ ꯍꯥꯏꯒꯦ? ꯍꯥꯏꯗꯤ ꯀꯔꯤ ꯍꯥꯏꯔꯤꯅꯣꯕ? ꯉꯥꯡꯂꯛꯄ꯭ꯔꯥ ꯆꯩꯔꯛꯄ꯭ꯔꯥ ꯍꯥꯏꯕ? ꯂꯥꯏꯖ ꯀꯞꯂꯝꯕꯗꯒꯤ ꯅꯣꯛꯐꯦꯠ ꯇꯧꯔꯛꯇꯨꯅ ꯑꯗꯨꯔꯣ, ꯏꯃꯥꯒꯤ ꯋꯥꯗꯤ ꯀꯩꯁꯨ ꯍꯥꯏꯗꯦꯗ. ꯏꯃꯥꯅꯗꯤ ꯑꯗꯨꯝ ꯌꯥꯅꯤꯡꯉꯤ. ꯑꯗꯣ ꯑꯩꯅ ꯑꯩꯈꯣꯏ ꯄꯥꯕꯨꯡꯗ ꯍꯥꯏꯗꯣꯛꯄꯤꯒꯅꯨ ꯍꯥꯏꯕꯅꯤ. ꯑꯗꯣ ꯃꯃꯥꯅ ꯍꯥꯏꯒꯗꯕꯅꯤ, ꯂꯣꯠꯄ ꯌꯥꯗꯦ, ꯑꯗꯨ ꯇꯧꯗꯦ ꯍꯥꯏ. ꯑꯗꯨꯅ ꯍꯥꯏꯅꯤ ꯍꯥꯏꯌꯦ. ꯋꯥ ꯑꯗꯨ ꯇꯣꯝꯊꯤꯟꯅ ꯃꯔꯛ ꯁꯠ ꯊꯠꯂꯛꯏ. ꯄꯥꯕꯨꯡꯅ ꯌꯥꯔꯛꯇ꯭ꯔꯗꯤ ꯀꯃꯥꯏ ꯇꯧꯕ? ꯑꯗꯨ ꯑꯣꯏꯔꯒꯅ ꯏꯕꯥꯅꯤ ꯀꯗꯥꯏꯗꯅꯣꯃ ꯏꯕꯥꯅꯤ ꯆꯦꯟꯈ꯭ꯔꯁꯦ. ꯑꯗꯨꯅ ꯐꯗꯣꯏꯔꯥ? ꯐꯗꯣꯏꯅꯤ. ꯑꯗꯣ ꯗꯥꯝꯆꯥ, ꯀꯩꯁꯨꯝ ꯈꯟꯅꯣ. ꯑꯗꯨꯝ ꯄꯥꯕꯨꯡꯅꯁꯨ ꯌꯥꯅꯤꯌꯦ. ꯑꯩꯈꯣꯏ ꯃꯥꯁꯨ ꯀꯩꯝ ꯈꯜꯂꯨꯅꯨ, ꯃꯥꯅ ꯊꯣꯛꯄ ꯋꯥ ꯍꯥꯏꯅꯒꯦ ꯍꯥꯏꯕꯅꯤ. ꯑꯗꯣ ꯌꯥꯔꯛꯅꯤꯌꯦ. ꯑꯣ, ꯅꯣꯏ ꯃꯥꯁꯤꯗꯤ ꯌꯥꯝ ꯐꯩꯅꯦ. ꯑꯗꯣ ꯀꯃꯥꯏꯅ ꯌꯥꯔꯛꯇꯣꯏꯅꯣ? ꯑꯝꯇ ꯍꯥꯏꯔꯛꯎꯅꯦ. ꯑꯗꯣ ꯗꯥꯝꯆꯥ, ꯅꯪꯗꯤ ꯐꯠꯇꯕ ꯃꯤ, ꯅꯤꯁꯥ ꯄꯪꯁꯥ ꯆꯥꯗꯕ, ꯉꯥꯎꯁꯤꯟꯅꯗꯕ, ꯌꯨ ꯊꯛꯇꯕ, ꯍꯥꯏꯅ ꯇꯥꯅ ꯌꯥꯕ ꯃꯤꯑꯣꯏꯅ ꯌꯥꯝ ꯐꯕ ꯑꯣꯏꯔꯤꯁꯤꯗꯤ. ꯑꯗꯒꯤ ꯗꯥꯝꯆꯥꯅ ꯄꯥꯕꯨꯡꯒꯤ ꯄꯨꯟꯁꯤꯕꯨꯁꯨ ꯀꯟꯕꯤꯔꯛꯈꯤꯕꯅꯤ. ꯑꯁ ꯂꯥꯏꯖ, ꯑꯗꯨꯒꯤ ꯋꯥꯗꯣ ꯑꯅꯤꯔꯛ ꯁꯨꯅ ꯄꯜꯂꯛꯀꯅꯨ. ꯃꯗꯨꯗꯤ ꯃꯤꯅꯨꯡꯁꯤꯒꯤ ꯃꯇꯦꯡ ꯀꯧꯋꯦ. ꯑꯗꯨ ꯁ꯭ꯋꯥꯏꯗ ꯀꯣꯠꯁꯤꯜꯂꯛꯀꯅꯨ. ꯑꯗꯣ ꯏꯃꯥ ꯄꯥꯕꯨꯡ ꯍꯣꯏꯅ ꯑꯩꯒ ꯅꯪꯒ ꯀꯣꯏꯅꯔꯤꯕꯁꯤ, ꯅꯨꯡꯁꯤꯅꯔꯤꯕꯁꯤ ꯑꯣꯏꯖꯕ ꯊꯤꯕ, ꯂꯃꯟ ꯊꯧꯕ ꯑꯣꯏꯅ ꯊꯣꯛꯂꯝꯂꯗ꯭ꯔꯣ? ꯑꯁ ꯌꯥꯔꯦ ꯗꯥꯝꯆꯥ, ꯑꯗꯨꯃꯥꯏꯅ ꯈꯟꯒꯅꯣ. ꯃꯗꯨꯒꯤ ꯋꯥꯗꯣ ꯇꯣꯛꯑꯣ. ꯑꯩꯈꯣꯏꯒꯤ ꯄꯥꯕꯨꯡꯒ ꯏꯃꯥꯒꯗꯤ ꯅꯣꯡꯃꯇ ꯈꯜꯂꯝꯃꯣꯏꯌꯦ. ꯑꯗꯨꯝꯅ ꯍꯥꯏꯕꯤꯒꯅꯨ. ꯑꯩꯅ ꯑꯣꯏꯅ ꯊꯋꯥꯏ ꯅꯨꯡꯉꯥꯏꯖꯗꯦ. ꯍꯥꯏꯔꯔꯣꯏ. ꯁꯣꯔꯤ ꯃꯥꯏꯕꯤ ꯁꯤꯕꯤ. ꯑꯩꯁꯨ ꯁꯣꯔꯤ. ꯑꯩꯈꯣꯏ ꯍꯅꯨꯕ ꯃꯥꯏ ꯃꯪꯂꯥꯟꯒꯤ ꯍꯦꯔꯣ ꯗꯥꯝꯆꯥ. ꯑꯁ ꯇꯥꯏꯕꯪꯒꯤ ꯍꯥꯏꯌꯣ ꯍꯥꯏꯔꯒ ꯅꯪꯁꯤꯗꯤ. ꯁꯣꯔꯤ ꯗꯥꯝꯆꯥ. ꯑꯗꯣ ꯃꯪꯂꯥꯟꯒꯤ ꯍꯦꯔꯣ ꯗꯥꯝꯆꯥ ꯍꯥꯏꯁꯤꯒꯤ ꯑꯥꯔꯊ ꯍꯥꯏꯔꯛꯎꯅꯦ. ꯍꯩꯕ꯭ꯔꯥ ꯌꯦꯡꯕꯤꯒꯦ. ꯊꯤꯔꯥꯏꯗꯣ, ꯑꯗꯨꯗꯤ ꯍꯥꯏꯕꯤꯒꯦꯅꯦ. ꯍꯥꯏꯔꯛꯑꯣ. ꯑꯗꯨꯔꯣ, ꯗꯥꯝꯆꯥ, ꯅꯪꯅ ꯑꯩ ꯑꯃꯗꯤ ꯄꯥꯕꯨꯡꯕꯨ ꯀꯟꯕꯤꯔꯝꯕ ꯅꯨꯃꯤꯠꯇꯨꯗꯒꯤ ꯑꯩꯗꯤ ꯗꯥꯝꯆꯥꯕꯨ ꯅꯨꯡꯁꯤꯖꯈꯤꯕ. ꯑꯗꯨꯅꯁꯨ ꯑꯩꯒꯤ ꯊꯃꯣꯏꯗ ꯑꯍꯥꯟꯕ ꯑꯣꯏꯅ ꯐꯥꯎꯔꯛꯈꯤꯕ ꯅꯨꯡꯁꯤꯕꯅꯦ. ꯗꯥꯝꯆꯥꯅ ꯑꯩꯒꯤ ꯃꯪꯂꯥꯟꯗ ꯇꯣꯏꯅ ꯂꯥꯛꯇꯨꯅ ꯅꯨꯡꯁꯤ ꯀꯩꯍꯧꯋꯤ. ꯑꯗꯨꯒ ꯅꯨꯡꯁꯤꯕꯁꯨ ꯀꯔꯤꯅꯣ ꯍꯥꯏꯅ ꯃꯌꯦꯛ ꯁꯦꯡꯅ ꯇꯝꯕꯤꯈꯤ. ꯑꯩꯅ ꯗꯥꯝꯆꯥꯕꯨ ꯑꯗꯨꯛꯀꯤ ꯃꯇꯤꯛ ꯅꯨꯡꯁꯤꯖꯩꯌꯦ ꯗꯥꯝꯆꯥ. ꯑꯩꯁꯨ ꯅꯪꯕꯨ ꯍꯦꯛ ꯑꯍꯥꯟꯕ ꯎꯈꯤꯕ ꯅꯨꯃꯤꯠꯇꯨꯗꯒꯤ ꯅꯪꯕु खंजब नुसिब फौरखी लाइजा आइगी थवैगी मबेमा अदो आइदी नंगी मंगलांदा लाक्तुना नुसी कायहोगिदेको अदुगा नुसिबसु तंबिखिदे आई खंद्रेदा अदो दमचा आइदी दमचा हयंवाई मरक मरकतसु सुमाइना मंगलांगी हेरो दमचा हाइना अदुम खंजगेको तम थेन मोमो नोकना कौना कौना कौजौना आइदी याई अदुम कौगेसु याईदी अदुमदी तल्ले इकाइजे अदुना मरक मरकत ओइना अदुम कौजगे होय होय लाइजे अमुक नुगाइतना अदु दमचा इबानीने खंब्रा आइगी मंगलांदुदा थौहनिंगदबा थौदोक यामना थोए अदुना आई याम नुगाइति आई पाखले असेंगबगी थोकद्रा हाइना अदुना यामना किए ए कइदोरिनोबे हा कई थोकलिनोबा से फजना हाइरो नंग दमचादा से हाइरो असी हाइरगा लाइजगी मंगलांदा थोखिबा थोखनिंगदबा थौदो नुगाइतबा मयामदु अमता चिथदना तोमथिनगी मफमदा तमलम्मी लाइजना आई दमचा याउदना हिंबा ngamloye हाइरगा थिक थिक कपी अंगांग मचागी मतौगुम लाइजदु कपथोरई हाइमा असिगिदमकु अस बे नंगसिदिको अंगांगी ताबदगा तोसे तो मंगबु कइनो मंगनी अदुगुम्बा मंगदुदिने मकु मंग हाइदो अदु ओइरसु पाखतनिने दमचा इबानी काइनरोसिको साउनरसु खनरसु को दमचा कईगी काइनदुइनो नुंसिनरिसिबु काइननब्रो अदो केमता खंजिलुरनो अदुदी मकु मंगने मकु मंग लाइजा ngakna I कइनो दमचा मकु मंग हाइबो कइनोबा नत्ति चफु अचौबदुरा अदुरो मकु मंग हाइदो तोम थेन नोकलगा नंगने हे गांथुरुपुसिमा
se ai wa haige tawse hoi hoi fani ane hojiki makushigi mamangsidane kari lai Mahadeva haibra karino aduduki magi nupido makuduki mamangsidane magi nupi oirame laija marak thatna I keino makuduga miga kamaina as hairikike munataonga tumilayo laija tapna machinda anga adum kaina mana halene hekta angang kaweba khangni hayengwai lerekanda angang engonda moi nupi kawhangeba khangni angang kaina hainade ainasu pupu puksau thanbiri as manasu pupu puksau gi nupi bubu bishak thanbiri yamna fazaine pupu puksau apu bishak karino amuk chinda kabopok liduna kari amuk tawrage kem tawde khoi yare makhairo sasat matam ninise hoi haijarake adu haidrasu kok adum hairo kotha leirano isho yamna langkhrida mashigi angangse langliba o yare to makumanga amta haibiranu taningdre to taningdemta fore adudi hairo nangna kibeduda haibi bewani haibiyo haijede mashi angang jimasi ngaihak amuk tumina lainai anidu tom thinna be ke hagi tai damcha adura musaini khambra aidi choklam doribu aikhoi mahoigi mamangda adusu kidawada kari chokki tawraminoba haidi maramdu boba chak chafamda chakhumduda aina as ikaibisidi ado kidorinoba o adura nangi wakhaldane manglaga leirikanda chopine khanglaba ado nang kaigi laklinoba kidawgi aina chakchari kanda laklinoba laija makok tungauri tom thinna haridu gyan men makok mamai amta samnadre tasengna mahak lawshinba ngamdre kaino damcha nangna hairi mayam dubo ai gyan ga amta tajadre kokasi loini sairi aina karamba matamdabu damcha gi manakta lakhige lakte ko ai lakte nang ngorkanu ko damcha tom thil noklaga nang laklidti aigi taibangi manglanda nang ngasai ngonda isinga haijilitudi lai jangakna mamit kadu lauthoklaga kaida aina chathohe aine adumainaga tobuga ngamjide ko ising haijinba kainaga nangna dum engonda haijinba oiramni ado ai lakhibadi leite ko nangi nanaktaga adu damcha nangasai kaida chaluge koigino kem chatena adum yumda chumdringna haline aide ado kidorage nang adu mu hangliduba nangi nawa napuribini kaina chekshinba hawriba kaidura take care nangdu aidi nupane kanamtana lakchaba ngamloi nangdi nupine aduna yam chekshinba mathau tai as yam khangbiriba hoi aidi nangna churonga lonbaduda laitinga ongnaba mandana kai chelukena hangjari duga o aigi si churo loliba hoi nang lolidudi adushu nangna lolhanba kamaina adura asi hairaga ngasai tom thinna sanakhiba mondrangdu laijeda mayek sengna lirami tom thinna hairakliba singdu taraga laijeno tom thinsu nokchei as ai ngaktang ikaibusidi beli kanchadana yam nushiba sabidini kainaga haisini amukasu usitro benangise o adumaine tauba amasu leina boira ainadi damjada kaida usitrage yam noklidudi adu usitaba kawe o hoi mashi ani do ngaihak harau wari kaya ama sanarba matung laijana tumningle kol thamo tumlese haina ngangmanbadagi tom thinsu hoi haiduna koldu thamnakre tom thinga laijagasu adumak thamoi sengna ayet apanyawdana nungsinari makhoi anigi thamoi aduki matik sengba amadi aduki matik nungsinajai amana haiba amana tanai makhoi anigi nungsibanthungdi adumak laina yogani haina khalli numit mangani muk haukraba matungda nongma jetna laija amta ngaikho laija isam chamna kari shukhandana kai hage kai lerage je kishum natida sum kainom sum haingba is kainone hainingli tuba yamluba waga oichala
ꯈꯔꯗꯤ ꯂꯨꯏ ꯍꯥꯏꯇꯥꯔꯦ ꯑꯣ ꯐꯔꯦꯅꯦ ꯑꯗꯣ ꯋꯥꯗꯣ ꯀꯩꯅꯣ ꯍꯥꯏꯔꯣꯗꯅ ꯁ꯭ꯋꯥꯏꯗ ꯅꯨꯡꯉꯥꯏꯗꯧ ꯃꯥꯟꯗꯦꯕꯣ ꯍꯩꯃ ꯀꯩꯅꯣ ꯋꯥ ꯍꯥꯏꯕꯕꯨ ꯑꯃꯨꯛ ꯁ꯭ꯋꯥꯏꯗ ꯍꯥꯏꯕ ꯑꯃꯃꯨꯛ ꯂꯩꯕ꯭ꯔꯣ ꯂꯩꯌꯦ ꯅꯪꯁꯨ ꯀꯣꯟꯅ ꯈꯪꯂꯛꯀꯅꯤ ꯀꯩꯕ ꯀꯩꯁꯨꯝ ꯅꯠꯇꯦ ꯑꯗꯣ ꯐꯔꯦ ꯒꯥꯔꯤꯗ ꯀꯥꯈꯠꯂꯣ ꯑꯁ꯭ꯋꯥꯏꯐꯥꯎꯗ ꯀꯩꯅꯣ ꯆꯦ ꯅꯪꯅ ꯍꯥꯏꯗꯕ ꯍꯥ ꯂꯥꯏꯖ ꯁꯥꯎꯈꯤꯅꯨ ꯂꯥꯟꯅꯁꯨ ꯈꯟꯒꯅꯨ ꯆꯝꯅ ꯃꯔꯨꯞ ꯑꯣꯏꯕꯁꯤꯗ ꯍꯥꯏꯕꯅꯦ ꯍꯣꯏ ꯅꯪꯅ ꯌꯥꯅꯤꯡꯗ꯭ꯔꯕꯅꯤꯅ ꯌꯥꯏ ꯀꯩꯁꯨ ꯀꯥꯏꯗꯦꯗ ꯁꯣꯔꯤ ꯂꯥꯏꯖ ꯍꯥꯏꯔꯒ ꯃꯃꯥꯏꯗꯨ ꯂꯩꯊꯣꯛꯇꯨꯅ ꯆꯠꯄ ꯍꯧꯏ ꯂꯥꯏꯖꯁꯨ ꯖꯦꯛꯀꯤ ꯃꯇꯧꯗꯨꯗ ꯅꯨꯡꯉꯥꯏꯇ꯭ꯔꯕ ꯃꯥꯜꯂꯦ ꯍꯥꯏꯕꯗꯤ ꯃꯥꯒꯤ ꯋꯥꯈꯜꯗ ꯑꯃꯨꯛ ꯈꯛꯇꯪ ꯃꯤꯅ ꯍꯔꯥꯎ ꯍꯥꯏꯖꯔꯛꯄꯁꯤꯗ ꯑꯃꯨꯛ ꯌꯥꯗ꯭ꯔꯗꯤ ꯀꯔꯤ ꯈꯟꯈꯤꯅꯤ ꯍꯥꯏꯅ ꯈꯜꯂꯛꯏ ꯍꯥꯏꯔꯛꯂꯤꯗꯨꯁꯨ ꯑꯇꯩ ꯅꯠꯇꯦ ꯃꯈꯣꯏꯒꯤ ꯀ꯭ꯂꯥꯁꯃꯦꯠꯀꯤ ꯃꯔꯨꯞ ꯖꯦꯛꯇꯨꯅꯤ ꯃꯃꯥꯏ ꯂꯩꯊꯣꯛꯇꯨꯅ ꯆꯠꯍꯧꯈ꯭ꯔꯕ ꯖꯦꯛꯇ ꯑꯃꯨꯛ ꯂꯥꯏꯖꯅ ꯖꯦꯛꯅ ꯂꯥꯏꯖꯅ ꯍꯣꯏ ꯑꯩ ꯅꯪꯅ ꯑꯁ꯭ꯋꯥꯏꯐꯥꯎ ꯆꯠꯁꯦ ꯍꯥꯏꯕꯗꯣ ꯌꯥꯔꯒꯦ ꯑꯗꯣ ꯀꯨꯏꯒꯨꯝꯁꯤꯀꯣ ꯄꯨꯡꯁꯤ 3 ꯇꯥꯈꯤꯗꯣꯔꯦꯕ ꯖꯦꯛ ꯃꯣꯃꯣꯟ ꯅꯣꯛꯆꯩ ꯑꯁꯦꯡꯕꯩꯔꯣ ꯂꯥꯏꯖ ꯅꯠꯇ꯭ꯔꯗꯤ ꯐꯥꯒꯤ ꯑꯃꯨꯛ ꯇꯧ ꯍꯥꯏꯔꯕ ꯍꯣꯏ ꯑꯗꯣ ꯂꯥꯛꯑꯣ ꯀꯥꯈꯠꯂꯣ ꯑꯁꯤ ꯍꯥꯏꯗꯨꯅ ꯖꯦꯛꯀꯤ ꯒꯥꯔꯤꯗ ꯇꯣꯡꯈꯠꯈ꯭ꯔꯦ ꯖꯦꯛꯅ ꯉꯥꯛꯇꯪ ꯂꯩꯔꯝꯃꯨꯀꯣ ꯑꯩ ꯑꯝꯇ ꯍꯣꯏ ꯀꯨꯏꯔꯛꯂꯅꯨꯀꯣ ꯄꯨꯡꯁꯤ ꯌꯥꯗ꯭ꯔꯦꯕ ꯌꯨꯝ ꯌꯧꯕꯗ ꯕꯦꯔꯥ ꯑꯃ ꯀꯥꯔꯅꯤ ꯖꯦꯛꯅ ꯑꯁ ꯀꯨꯏꯔꯣꯏꯗ ꯁꯤ ꯍꯥꯏꯔꯝꯂꯒ ꯊꯣꯛꯂꯛꯏ ꯖꯦꯛꯇꯨ ꯖꯦꯛ ꯒꯥꯔꯤ ꯈꯥꯝꯂꯤꯕ ꯑꯗꯨꯋꯥꯏꯗꯒꯤ ꯈꯤꯇꯪ ꯂꯥꯞꯇꯛꯅ ꯂꯦꯞꯄꯤ ꯑꯗꯨꯒ ꯃꯣꯕꯥꯏꯜꯗꯨ ꯂꯧꯊꯣꯛꯇꯨꯅ ꯅꯝꯕꯔ ꯑꯃꯗ ꯀꯣꯜ ꯇꯧꯁꯤꯜꯂꯤ ꯖꯦꯛꯅ ꯑꯣꯏ ꯇꯥꯕ꯭ꯔꯥ ꯅꯈꯣꯏ ꯂꯥꯛꯑꯣ ꯁꯠ ꯑꯩ ꯉꯥꯏꯔ ꯂꯩꯔꯕꯅꯦ ꯊꯨꯔꯣ ꯍꯧꯖꯤꯛ ꯀꯥꯏꯗ ꯂꯩꯒꯦ ꯐꯣꯟꯗꯨꯗꯒꯤ ꯅꯨꯄꯥ ꯑꯃꯒꯤ ꯈꯣꯟꯖꯦꯜꯗ ꯍꯧꯖꯤꯛꯄꯨꯗꯤ ꯍꯩꯀ꯭ꯔꯨꯖꯝꯗ ꯂꯩꯌꯦ ꯍꯣꯏ ꯂꯥꯛꯂꯒꯦ ꯅꯨꯡꯁꯥꯕ ꯆꯥꯟꯈꯣꯏꯁꯨ ꯂꯣꯏꯅ ꯌꯥꯎꯍꯜꯂꯣ ꯑꯗꯨꯒ ꯄꯨꯂꯞ ꯂꯥꯛꯑꯣ ꯉꯁꯤꯒꯤ ꯇꯟꯖꯥꯁꯤ ꯃꯥꯡꯍꯟꯕ ꯅꯥꯟꯊꯣꯛꯍꯟꯕ ꯌꯥꯕ ꯅꯠꯇꯦ ꯑꯗꯨꯅ ꯈꯔ ꯊꯨꯔꯣ ꯅꯨꯄꯥ ꯑꯗꯨꯅ ꯍꯣꯏ ꯐꯅꯤ ꯑꯗꯣ ꯀꯌꯥ ꯇꯧꯁꯦꯕ ꯍꯥꯏꯗꯤ ꯑꯃꯗꯣ ꯀꯩꯅꯣꯕ ꯖꯦꯛ ꯅꯣꯛꯂꯒ ꯍꯣꯏꯗ ꯑꯗꯨꯒꯤꯕꯨꯗꯤ ꯑꯩꯅ ꯈꯪꯅ ꯑꯗꯨꯝ ꯇꯧꯔꯛꯀꯅꯤ ꯀꯩꯗꯧꯔꯒꯦ ꯄꯣꯠꯁꯤꯗ ꯍꯥꯟꯅ ꯐꯖꯅ ꯐꯤꯕꯝ ꯇꯥꯅꯕ ꯁꯤꯟꯈꯤꯁꯤ ꯑꯗꯨꯒꯤ ꯃꯇꯨꯡ ꯑꯩꯅ ꯑꯗꯨꯝ ꯑꯈꯪꯕꯤ ꯇꯧꯔꯛꯀꯅꯦꯕ ꯅꯨꯄꯥ ꯑꯗꯨꯅ ꯍꯣꯏ ꯑꯗꯨꯅ ꯐꯔꯅꯤ ꯑꯗꯣ ꯊꯝꯃꯒꯦꯀꯣ ꯂꯥꯛꯑꯒꯦ ꯉꯥꯏꯈꯣ ꯑꯩ ꯋꯥ ꯈꯔ ꯍꯥꯏꯍꯧꯒꯦ ꯀꯔꯤ ꯋꯥꯅꯣ ꯏꯇꯥꯎ ꯖꯦꯛꯅ ꯇꯣ ꯁꯨꯝꯗꯧꯕꯅꯤ ꯍꯣꯔꯦꯟꯅꯦ ꯍꯥꯏꯔꯒ ꯀꯔꯤꯅꯣ ꯋꯥ ꯃꯌꯥꯝ ꯑꯃ ꯍꯥꯏꯅꯈ꯭ꯔꯦ ꯒ꯭ꯌꯥꯟ ꯇꯥꯔꯕ ꯅꯨꯄꯥ ꯑꯗꯨꯅ ꯅꯣꯛꯂꯒ ꯑꯗꯨꯛ ꯂꯥꯏꯕ ꯄꯣꯠꯇꯨꯕꯨ ꯑꯗꯨꯗꯤ ꯊꯤꯔꯥꯏꯅꯦ ꯐꯔꯦ ꯊꯝꯃꯦꯀꯣ ꯃꯇꯥꯎ ꯍꯣꯏ ꯌꯧꯁꯤꯜꯂꯛꯑꯣ ꯑꯁꯨꯝꯅ ꯄꯣꯔꯥꯝ ꯄꯨꯝꯕ ꯌꯥꯠꯇꯨꯅ ꯊꯝꯈ꯭ꯔꯦ ꯖꯦꯛꯅ ꯂꯥꯏꯖ ꯒꯥꯔꯤ ꯃꯅꯨꯡꯗꯨꯗ ꯖꯦꯛꯄꯨ ꯂꯥꯛꯄ꯭ꯔꯥ ꯍꯥꯏꯅ ꯑꯃꯨꯛ ꯃꯀꯣꯛꯇꯨ ꯂꯤꯊꯣꯛꯂꯒ ꯀꯣꯏꯂꯩꯗꯨꯅ ꯌꯦꯡꯉꯤ ꯑꯁ ꯀꯩꯅꯣꯅꯦ ꯍꯧꯖꯤꯛ ꯐꯥꯎꯕ ꯇꯟꯖꯥ ꯑꯗꯨꯗ ꯂꯥꯏꯖꯒꯤ ꯐꯣꯟꯗꯨ ꯈꯤꯡꯂꯛꯏ ꯂꯥꯏꯖꯅ ꯍꯜꯂꯣ ꯗꯝꯆꯥ ꯇꯥꯏꯌꯦ ꯇꯣꯝ ꯊꯤꯟ ꯁꯥꯎꯅ ꯅꯪ ꯍꯧꯖꯤꯛ ꯀꯥꯏꯗ ꯂꯩꯒꯦ ꯂꯥꯏꯖ ꯃꯃꯤꯠꯀꯗꯨ ꯑꯀꯣꯏꯕꯗ ꯍꯥꯏꯔꯞ ꯌꯦꯡꯂꯒ ꯀꯤꯔꯞ ꯇꯧꯅ ꯂꯂꯠ ꯇꯧꯅ ꯁ꯭ꯀꯨꯜꯗ ꯂꯩꯌꯦ ꯑꯣ ꯀꯗꯥꯏꯋꯥꯏꯗ ꯂꯩꯔꯤꯕ ꯂꯥꯏꯖ ꯀꯩꯅꯣ ꯈꯪꯗꯅ ꯃꯁꯥꯗꯨ ꯏꯄꯥ ꯄꯥꯈꯠꯄ ꯐꯥꯎꯔꯛꯏ ꯑꯗꯨꯒ ꯀꯤꯖꯕꯁꯨ ꯄꯣꯛꯂꯛꯏ ꯂꯥꯏꯖꯅ ꯆꯨꯝꯃꯦ ꯇꯣꯝ ꯊꯤꯟꯅ ꯂꯥꯏꯖ ꯀꯩꯒꯤꯅꯣ ꯅꯪꯅ ꯑꯣꯏꯗꯕ ꯉꯥꯡꯂꯤꯁꯦ ꯑꯁꯦꯡꯕꯅꯤ ꯗꯝꯆꯥ ꯑꯩꯅ ꯍꯥꯏꯁꯦ ꯇꯣꯝ ꯊꯤꯟ ꯁꯪꯀꯠꯂꯛꯏ ꯑꯗꯨꯒ ꯁꯥꯎꯅ ꯍꯦ ꯅꯪ ꯅꯆꯤꯟꯗꯨꯗ ꯈꯨꯄꯥꯛꯁꯤꯅ ꯊꯥꯖꯤꯜꯂꯧꯔꯥ ꯅꯆꯤꯟ ꯑꯁꯨꯛ ꯌꯥꯝꯅ ꯊꯤꯔꯤꯁꯤ ꯀꯩꯒꯤꯅꯣ ꯅꯪ ꯍꯧꯖꯤꯛ ꯁ꯭ꯀꯨꯜꯗ ꯂꯩꯇꯦ ꯍꯥꯏꯕ ꯑꯩ ꯈꯪꯉꯦ ꯁ꯭ꯀꯨꯜꯗꯁꯨ ꯆꯠꯂꯨꯔꯕꯅꯦ ꯌꯨꯝꯂꯣꯝꯗꯁꯨ ꯆꯠꯂꯨꯔꯦ ꯑꯗꯣ ꯏꯃꯥꯅ ꯅꯪ ꯍꯜꯂꯛꯇ꯭ꯔꯤ ꯍꯥꯏꯔꯛꯏ ꯑꯗꯨꯗ ꯑꯩ ꯅꯉꯣꯟꯗ ꯀꯣꯜ ꯇꯧꯔꯛꯄꯅꯦ ꯑꯗꯨꯒ ꯅꯪꯅ ꯅꯆꯤꯟ ꯑꯁꯨꯛ ꯌꯥꯝꯅ ꯊꯤꯕ ꯍꯥꯏꯔꯛꯑꯣ ꯁꯦꯡꯅ ꯀꯗꯥꯏꯗ ꯂꯩꯒꯦ ꯍꯥꯏꯔꯛꯑꯣ ꯂꯥꯏꯖꯅ ꯄꯥꯁꯣꯏꯗ ꯂꯩ ꯄꯥꯁꯣꯏꯗ ꯅꯪꯗꯤ ꯀꯩꯗꯧꯔꯤꯕ ꯑꯗꯨꯗ ꯏꯃꯥꯟꯅꯕꯤ ꯍꯣꯏꯗ ꯂꯩꯕꯅꯦ ꯑꯣ ꯐꯩ ꯅꯪ ꯁꯦꯡꯅ ꯍꯥꯏꯗꯨꯅ ꯑꯆꯨꯝꯕ ꯑꯣꯏꯔꯝꯂꯗꯤ ꯐꯩ ꯅꯠꯇ꯭ꯔꯗꯤ ꯅꯪ ꯀꯌꯥ ꯅꯨꯡꯉꯥꯏꯔꯣꯏ ꯃꯥꯅꯤ ꯑꯁꯦꯡꯕꯅꯤ ꯌꯥꯔꯦ ꯊꯝꯃꯣ ꯑꯩ ꯍꯧꯖꯤꯛ ꯂꯥꯛꯀꯅꯤ ꯂꯩꯔꯝꯃꯣ ꯂꯥꯏꯖ ꯄꯥꯈꯠꯅ ꯅꯠꯇꯦ ꯋꯥꯗꯨ ꯍꯥꯏꯕ ꯂꯣꯏꯕ ꯅꯪꯕ ꯖꯥꯠ ꯅꯠꯇꯦ ꯀꯣꯜꯗꯨ ꯄꯠ ꯂꯥꯎꯅ ꯀꯛꯈ꯭ꯔꯦ ꯑꯁ ꯀꯩꯅꯣ ꯇꯧꯔꯤꯁꯤꯕꯣ ꯑꯩꯕꯨ ꯀꯔꯤ ꯅꯨꯡꯒꯤ ꯌꯧꯔꯦ ꯋꯥꯅꯤ ꯖꯦꯛꯁꯨ ꯑꯆꯥꯄꯣꯠ ꯈꯔ ꯄꯥꯏꯔꯒ ꯆꯪꯂꯛꯂꯝꯃꯤ ꯂꯥꯏꯖꯅ ꯀꯩꯅꯣ ꯖꯦꯛ ꯁꯤꯅ ꯀꯩꯅꯣ ꯆꯥꯅꯕꯅꯤ ꯁꯦ ꯑꯃ ꯆꯥꯁꯤꯜꯂꯣ ꯌꯥꯅꯤ ꯑꯩ ꯀꯩꯝꯇ ꯆꯥꯅꯤꯡꯗ꯭ꯔꯦ ꯑꯁ ꯈꯪꯗꯦ ꯆꯥꯁꯤꯜꯂꯣꯕ ꯅꯁꯥꯗꯣ ꯌꯥꯝ ꯋꯥꯕ ꯃꯥꯜꯂꯦ ꯑꯗꯣ ꯀ꯭ꯂꯥꯁꯇꯨ ꯀꯃꯥꯏ ꯇꯧꯔꯤꯒꯦ ꯑꯩꯗꯤ ꯀꯨꯏꯔꯦ ꯂꯥꯛꯇꯕ
Laijana adum nungairi haitare ado kei tawbe yauge nangna school ga shulak laktriduba kishum tawdida ado shi chao Laijisu hoi hairaduna Laijisu jengna piraklibadu lawduna chaba hawi Laija nangi mobile yaurokbra yaure kei tawge haino Jack adudi call amta tawjageba yumda aigi mobile du battery do yaudadana opta thokraba haide yadabani amta piroba hoi ase haiduna mobile du Jack tapi battery gi wadi aishu yaudravani hoi aigidi opti tahdravani se tawru se Jack Laija ki mobile du lawi aduga adata he Laija hairaga amuk thokki Laija na as swaide dum hayabadubu Jack na Jack thoraklaga Laija ki mobile du sound du loina silent da thamjili aduga ngaihak phone du wari sanabagi mawongda manada naplaga lei minute ani mukki matung Jack du amuk changlai Laija na wari yamna luba mankreda kuieba Jack na haitare ado khare thuro hoi asomna Jack na aswai faudang chatlusi haijinduna Laijabu mafam khangdaba achikwa lamhang chingyawai keiwai tawba mafam amada purakli makhoigi tungda gari kharasu inarakli basingdu atei nate ngasai phone da Jack na kaukhiba mi singduni Laijana kaka kaideno ekhoina chalisibu Jack nokfe tawna kaino chatlini kaino koidini Laija mamitu Jack ta sat yenglai Jack usinadabida lei Laijana sengna hayo Jack nangna ai puraga lakrisi kaidano Jack ai kemta khongde langano Laija su tomthinga khatnarubagi kharaga sauringbane amuk Jack naga asumna amuk tawrakpasida amuk ka hena khangsaw sauninglai mamitu khana Jack ta yengi Jack kaino nangna khalise ha kaino ba nangna pamlise aina pamlisira nang khangra aina nangbu nungsijarukpa kuirabane khonjarukpa kuirabane aduna aina nangbu soidana aigi oigani kanagishu oiba yaroi Laija du yam ngakna Jack ta yengi Laija na Jack na ngashi aina nangbu puraklibase nangbu nungsibagine Laija du sauna aduk tukachaba aidi nangbu marup ama oina yam phana yam chamna khalubane aduga nangdi adugi tayonabada hui sa chana chakadaba lamchatne adubu nangdi yamna fattaba mi oiramne aduk chakhattaba nangna tawjasaridu aina nuksibirani kaina khaliraha never namangda fawa mangluno Jack da hauji yengba taridana nangbu kana laktuna kanbidorige mangda fawa mangdabadu taibangshida asengboina thohanba taridana yengnaba tabani Laija thawaga amata sada khai akhaba minok ama noklaga ibungo nang khangdramal aisu yamna singba mine ai isana isagi chitpu yamna ikai khumnajai isagi ijet mangadaba matang tanja adu laklabadi sibaki bami natte haibado nang kawgano aduga amana aisu nungsina jabaleje karigumba mana khanglaba mikupta nangi na punsida hingani hainadi khaluranu ai shimadi hana haibige tajo Jack yam hautaba minok ama noklaga yam usitana yenglaga harai hoine hojik nangna nungsinariba nupa nangi kai haini noigi nawaduna nangbu kanbiba lakfura haibada yenglasine atuk napul tawba Laija sauna hojimak thuna khamo garisi natradi nangi anungairo sasa thuna khamo kaidawdorige nangnabu kaidawdorige Laija gari ki thongdu hangdoklaga chongthagi ke haina tawi adubu Jack na ta faraga mamai mamit khangdana thajili Jack na nangna shigesu swale sibeyade nayumda shirulao nayumda aduga nangna aingondagi nanthokduna chenkhrabasu to yengo maningda lakliba gari mayam se yengo namito asi ubra Laija tapna maningda onthokduna yengi awai makisu laktuna leirami